ꯇꯥꯃꯩ ꯁꯕ ꯗꯤꯕꯤꯖꯟꯒꯤ ꯑꯃꯠꯇ ꯉꯥꯏꯔꯕ ꯍꯥꯌꯔ ꯁꯦꯀꯦꯟꯗꯔꯤ ꯁ꯭ꯀꯨꯜ ꯑꯃ ꯑꯣꯏꯔꯤꯕ ꯂꯥꯡꯃꯩ ꯍꯥꯌꯔ ꯁꯦꯀꯦꯟꯗꯔꯤ ꯁ꯭ꯀꯨꯜ ꯑꯣꯖꯥ ꯃꯇꯤꯛ ꯆꯥꯅ ꯂꯩꯇꯕꯅ ꯃꯍꯩꯔꯣꯏꯁꯤꯡꯅ ꯃꯄꯨꯡ ꯐꯥꯅ ꯁꯕꯖꯦꯛ ꯈꯔ ꯇꯝꯕ ꯐꯪꯍꯧꯗꯅ ꯅꯤꯡꯕ ꯀꯥꯏꯅ ꯂꯩꯍꯧꯔꯤ꯫ ꯁ꯭ꯀꯨꯜ ꯑꯁꯤꯗ ꯄꯣꯁꯇꯤꯡ ꯂꯥꯛꯂꯕ ꯑꯣꯖꯥ ꯈꯔꯗꯤ ꯖꯣꯏꯟ ꯇꯧꯔꯝꯗꯅ ꯑꯇꯣꯞꯄ ꯃꯐꯝꯗ ꯇ꯭ꯔꯥꯟꯁꯐꯔ ꯑꯃꯨꯛ ꯇꯧꯈꯤꯕꯅ ꯃꯍꯩꯔꯣꯏꯁꯤꯡꯒꯤ ꯃꯔꯥꯏꯕꯛ ꯇꯝꯕ ꯉꯝꯍꯧꯗꯦ꯫ ꯆꯤꯡꯒꯤ ꯃꯐꯝꯅꯤ ꯇꯧꯒꯦ ꯌꯥꯎꯅ ꯇꯧꯔꯤꯕ꯭ꯔꯥ ꯍꯥꯏꯅꯁꯨ ꯄꯦꯟꯗꯅ ꯂꯩꯍꯧꯔꯤ꯫ ꯍꯤꯔꯝ ꯑꯁꯤꯗ ꯄꯥꯎꯗꯝ ꯑꯃ꯫ ME ꯁ꯭ꯀꯨꯜꯗꯒꯤ ꯍꯧꯔꯒ ꯍꯧꯖꯤꯛ ꯐꯥꯎꯕꯗ ꯍꯥꯌꯔ ꯁꯦꯀꯦꯟꯗꯔꯤ ꯁ꯭ꯀꯨꯜ ꯑꯃꯒꯤ ꯊꯥꯛꯇ ꯂꯥꯛꯂꯕ ꯇꯥꯃꯩ ꯁꯕ ꯗꯤꯕꯤꯖꯟ ꯑꯁꯤꯒꯤ ꯈ꯭ꯋꯥꯏꯗꯒꯤ ꯇꯥꯡꯂꯕ ꯍꯥꯌꯔ ꯁꯦꯀꯦꯟꯗꯔꯤ ꯑꯃ ꯑꯣꯏꯅ ꯇꯣꯝꯊꯤꯟ ꯉꯥꯜꯂꯤꯕ ꯂꯤꯌꯥꯡꯃꯩ ꯍꯥꯌꯔ ꯁꯦꯀꯦꯟꯗꯔꯤ ꯁ꯭ꯀꯨꯜ ꯑꯁꯤꯗ ꯍꯧꯖꯤꯛ ꯐꯥꯎꯕꯗ ꯁꯣꯁꯤꯌꯣꯂꯣꯖꯤ ꯑꯃꯗꯤ ꯏꯀꯣꯅꯣꯃꯤꯛꯁꯀꯤ ꯑꯣꯖꯥ ꯑꯃꯠꯇ ꯊꯥꯔꯛꯇꯕꯅ ꯃꯔꯝ ꯑꯣꯏꯔꯒ ꯍꯥꯌꯔ ꯁꯦꯀꯦꯟꯗꯔꯤꯁꯤꯗ ꯃꯍꯩꯔꯣꯏꯁꯤꯡꯅ ꯁꯕꯖꯦꯛ ꯑꯅꯤꯁꯤ ꯂꯥꯏꯔꯤꯛ ꯇꯝꯕ ꯐꯪꯗꯅ ꯂꯩꯔꯤ꯫ ꯇꯥꯟꯐꯝ ꯑꯁꯤꯗ ꯑꯇꯣꯞꯄ ꯁꯥꯏꯟꯁ ꯁ꯭ꯇ꯭ꯔꯤꯝꯗ ꯌꯦꯡꯕ ꯃꯇꯝꯗ ꯍꯣꯝ ꯁꯥꯏꯟꯁ ꯑꯃꯗꯤ ꯐꯤꯖꯤꯛꯁꯀꯤ ꯑꯣꯖꯥ ꯑꯅꯤ ꯑꯃꯁꯨ ꯃꯐꯝꯁꯤꯗ ꯄꯣꯁꯇꯤꯡ ꯂꯥꯛꯑꯝꯃꯒ ꯖꯣꯏꯟ ꯇꯧꯔꯝꯗꯅ ꯆꯠꯈꯤꯕꯅ ꯃꯔꯝ ꯑꯣꯏꯔꯒ ꯉꯁꯤ ꯀꯣꯟꯇ꯭ꯔꯦꯛ ꯕꯦꯁꯤꯁꯇ ꯂꯥꯛꯈꯤꯕ ꯑꯣꯖꯥ 21ꯒꯤ ꯃꯅꯨꯡꯗ ꯑꯣꯖꯥ ꯇꯔꯦꯠꯇꯤ ꯑꯗꯨꯃꯛ ꯃꯐꯝꯁꯤ ꯊꯥꯗꯣꯛꯇꯨꯅ ꯑꯇꯣꯞꯄ ꯃꯐꯝꯗ ꯄꯣꯁꯇꯤꯡ ꯆꯠꯈꯤꯕꯒꯤ ꯐꯤꯕꯝ ꯂꯥꯛꯏ꯫ ꯃꯐꯝꯁꯤꯗ ꯑꯣꯖꯥ ꯋꯥꯠꯂꯦ ꯍꯥꯏꯗꯨꯅ ꯄꯣꯁꯇꯤꯡ ꯊꯥꯔꯛꯂꯤꯕ ꯑꯁꯤ ꯑꯇꯣꯞꯄ ꯃꯐꯝ ꯑꯃꯗ ꯑꯃꯨꯛ ꯇ꯭ꯔꯥꯟꯁꯐꯔ ꯆꯠꯅꯕ꯭ꯔꯥ ꯍꯥꯏꯕꯁꯤ ꯑꯆꯧꯕ ꯋꯥꯍꯪ ꯑꯃ ꯂꯩꯔꯤ꯫ ꯍꯟꯗꯛꯀꯤ ꯒꯣꯚꯔꯟꯃꯦꯟ, BJP lead ꯒꯣꯚꯔꯟꯃꯦꯟꯁꯤ ꯕꯤꯔꯦꯟ ꯁꯤꯡꯒꯤ ꯂꯤꯗꯔꯁꯤꯞ ꯃꯈꯥꯗ ꯑꯩꯈꯣꯏ ꯆꯤꯡ ꯇꯝ ꯑꯃꯠꯇꯅꯤ ꯍꯥꯏꯕ, ꯒꯣ ꯇꯨ ꯚꯤꯂꯦꯖ, ꯁ꯭ꯀꯨꯜ ꯐꯒꯠꯍꯟꯁꯤꯒꯨꯝꯕ ꯄ꯭ꯔꯣꯒ꯭ꯔꯥꯝꯁꯤ ꯃꯌꯥꯝ ꯊꯥꯗꯣꯛꯄꯗꯨꯗ ꯑꯩꯈꯣꯏ ꯁ꯭ꯇꯨꯗꯦꯟ ꯀꯝꯃ꯭ꯌꯨꯅꯤꯇꯤ, ꯁ꯭ꯄꯦꯁꯦꯜꯂꯤ ꯑꯩꯈꯣꯏ ꯕꯦꯛꯋꯥꯔꯗ ꯂꯩꯕ ꯀꯥꯡꯕꯨꯁꯤꯡꯁꯨ ꯌꯥꯝ ꯍꯔꯥꯎꯔꯒ ꯂꯩꯔꯝꯃꯤ꯫ ꯑꯗꯨꯕꯨ ꯑꯉꯛꯄ ꯑꯃ ꯍꯥꯏꯕꯁꯤ ꯑꯩꯈꯣꯏ ꯇꯥꯃꯩ ꯂꯥꯡꯃꯩ ꯍꯥꯌꯔ ꯁꯦꯀꯦꯟꯗꯔꯤ ꯁ꯭ꯀꯨꯜꯒꯤ ꯃꯇꯥꯡꯁꯤꯗ ꯀꯟꯇ꯭ꯔꯦꯛ ꯂꯦꯛꯆꯔꯁꯤ 21 ꯊꯥꯔꯛꯄꯗꯨꯗ ꯍꯧꯖꯤꯛꯁꯤ ꯇꯔꯦꯠꯁꯤ ꯇ꯭ꯔꯥꯟꯁꯐꯔ ꯇꯧꯊꯣꯛꯈ꯭ꯔꯦ꯫ ꯑꯗꯨ ꯔꯤꯀ꯭ꯔꯨꯠꯃꯦꯟꯒꯤ RR ꯃꯇꯨꯡ ꯏꯟꯅꯗꯤ ꯃꯈꯣꯏꯁꯤ ꯁ꯭ꯄꯦꯁꯤꯐꯤꯛ ꯁ꯭ꯀꯨꯜꯒꯤꯗꯃꯛ ꯔꯤꯀ꯭ꯔꯨꯠꯃꯦꯟ ꯂꯧꯕꯅꯤ꯫ ꯑꯗꯨ ꯑꯣꯏꯔꯁꯨ ꯀꯔꯝꯍꯥꯏꯅ ꯑꯁꯤꯁꯤ RRꯒꯤ ꯃꯇꯨꯡ ꯏꯟꯗ꯭ꯔꯒ ꯇ꯭ꯔꯥꯟꯁꯐꯔ ꯇꯧꯊꯣꯛꯈ꯭ꯔꯕ꯭ꯔꯥ ꯍꯥꯏꯕꯁꯤ ꯑꯩꯈꯣꯏꯗꯤ ꯉꯛꯑꯦ꯫ ꯑꯗꯨ ꯈꯛꯇ ꯅꯠꯇꯦ, ꯑꯗꯨ ꯍꯧꯖꯤꯛ ꯍꯧꯖꯤꯛꯀꯤ ꯄ꯭ꯔꯣꯕ꯭ꯂꯦꯝꯁꯤ, ꯁ꯭ꯀꯨꯜꯒꯤ ꯄ꯭ꯔꯣꯕ꯭ꯂꯦꯝꯁꯤ ꯐꯤꯖꯤꯛꯁꯀꯤ ꯂꯣꯟ ꯂꯦꯛꯆꯔ ꯂꯩꯕꯗꯨꯁꯨ ꯇ꯭ꯔꯥꯟꯁꯐꯔ ꯇꯧꯊꯣꯛꯈ꯭ꯔꯦ, ꯍꯣꯝ ꯁꯥꯏꯟꯁꯀꯤꯁꯨ ꯇ꯭ꯔꯥꯟꯁꯐꯔ ꯇꯧꯊꯣꯛꯈ꯭ꯔꯦ꯫ ꯑꯗꯨ ꯕꯤꯜꯗꯤꯡꯅ ꯂꯥꯏꯔꯤꯛ ꯇꯝꯒꯗꯧꯕ ꯅꯠꯇꯦ, ꯑꯣꯖꯥꯅ ꯂꯥꯏꯔꯤꯛ ꯇꯝꯒꯗꯧꯕꯅꯤ꯫ ꯑꯗꯨꯅ ꯇꯥꯛꯀꯗꯧꯕ ꯑꯣꯖꯥꯁꯤ ꯊꯥꯔꯛꯇ꯭ꯔꯒ ꯌꯨꯝ ꯐꯖ ꯐꯖꯕ ꯃꯊꯣꯟ ꯀꯌꯥ ꯀꯌꯥ ꯁꯥꯔꯒ ꯂꯩꯔꯁꯨ ꯇꯥꯛꯄꯤꯒꯗꯧꯕ ꯑꯣꯖꯥ ꯊꯥꯔꯛꯇ꯭ꯔꯗꯤ ꯑꯩꯈꯣꯏ ꯀꯔꯝꯍꯥꯏꯅ ꯂꯥꯏꯔꯤꯛ ꯇꯝꯒꯗꯧꯕꯅꯣ ꯍꯥꯏꯅ ꯍꯥꯏꯅꯤꯡꯉꯤ ꯑꯩꯗꯤ꯫ ꯑꯗꯣ ꯔꯤꯄꯤꯇꯦꯗꯂꯤ ꯑꯩꯈꯣꯏꯁꯨ ꯃꯦꯃꯣꯔꯦꯟꯗꯝ ꯀꯌꯥ ꯄꯤꯈ꯭ꯔꯦ꯫ ꯄꯥꯔꯁꯣꯅꯦꯜꯂꯤ ꯑꯩ ꯏꯁꯥꯃꯛꯁꯨ ꯏꯗꯨꯀꯦꯁꯟ ꯃꯤꯅꯤꯁꯇꯔꯒꯁꯨ ꯎꯅꯔꯦ, ꯀꯣꯃꯤꯁꯅꯔꯒꯁꯨ ꯎꯅꯔꯦ꯫ ꯄ꯭ꯔꯣꯃꯤꯁ ꯑꯥꯐꯇꯔ ꯄ꯭ꯔꯣꯃꯤꯁ, ꯊꯥꯔꯛꯀꯅꯤ, ꯊꯥꯔꯛꯀꯅꯤ ꯍꯥꯏꯔꯒ ꯂꯩꯌꯦ꯫ ꯑꯗꯨꯕꯨ ꯍꯧꯖꯤꯛ ꯐꯥꯎꯕ ꯊꯥ ꯑꯃ ꯑꯅꯤ ꯐꯥꯔꯦ ꯂꯥꯛꯇꯕꯁꯤ꯫ ꯑꯦꯛꯖꯥꯝꯁꯤ ꯅꯛ ꯅꯛꯈ꯭ꯔꯦ, ꯑꯉꯥꯡꯁꯤꯡꯕꯨ ꯂꯥꯏꯔꯤꯛ ꯇꯝꯗ꯭ꯔꯒ ꯀꯔꯝꯍꯥꯏꯅ ꯑꯦꯛꯖꯥꯝ ꯊꯥꯍꯜꯂꯣ ꯍꯥꯏꯕ꯭ꯔꯥ ꯍꯥꯏꯅ ꯒꯣꯔꯃꯦꯟꯉꯣꯟꯗꯁꯨ ꯑꯩ ꯀꯟꯁꯔꯟ ꯃꯤꯅꯤꯁꯇ꯭ꯔꯤꯗꯁꯨ ꯑꯩ, ꯗꯤꯄꯥꯔꯠꯃꯦꯟꯗꯁꯨ ꯍꯥꯏꯅꯤꯡꯉꯤ꯫ ꯀ꯭ꯂꯥꯁ 12ꯀꯤ ꯑꯦꯛꯖꯥꯝ ꯊꯥꯕ ꯍꯥꯏꯕꯁꯤ ꯑꯩꯈꯣꯏ ꯅꯤꯌꯔꯦꯁ ꯁꯦꯟꯇꯔꯁꯤ ꯇꯃꯦꯡꯂꯣꯡ ꯅꯠꯇ꯭ꯔꯗꯤ ꯀꯥꯡꯄꯣꯛꯄꯤꯅꯤ꯫ ꯑꯩꯈꯣꯏ ꯇꯃꯩꯗ ꯂꯩꯕ, ꯑꯩꯈꯣꯏ ꯇꯃꯩꯔꯣꯝꯗ ꯂꯩꯕ ꯀꯥꯡꯕꯨ ꯍꯥꯏꯕꯁꯤ ꯏꯀꯣꯅꯣꯃꯤꯀꯦꯜꯂꯤ ꯕꯦꯛꯋꯥꯔꯗ ꯑꯣꯏꯌꯦ, ꯌꯥꯝ ꯋꯥꯏꯌꯦ꯫ BPL ꯃꯈꯥꯗ ꯑꯌꯥꯝꯕ ꯂꯩꯕ ꯃꯤ ꯈꯛꯇꯅꯤ꯫ ꯑꯗꯨꯅ ꯌꯥꯔꯒꯗꯤ ꯀꯟꯁꯔꯟ ꯗꯤꯄꯥꯔꯠꯃꯦꯟꯅꯁꯨ ꯑꯩꯈꯣꯏꯒꯤ ꯑꯋꯥꯕ, ꯁꯥꯇ꯭ꯔꯁꯤꯡꯒꯤ ꯑꯋꯥꯕ ꯌꯦꯡꯁꯤꯟꯕꯤꯔꯦ ꯍꯥꯏꯔꯒ ꯑꯩꯈꯣꯏ ꯇꯃꯩꯗ ꯕꯣꯔꯗ ꯑꯦꯛꯖꯥꯝ, ꯀꯥꯎꯟꯁꯤꯜꯒꯤ ꯑꯦꯛꯖꯥꯝ ꯊꯥꯅꯤꯡꯉꯥꯏ ꯁꯦꯟꯇꯔꯗꯨ ꯍꯥꯡꯕꯤꯌꯨ ꯍꯥꯏꯅꯁꯨ ꯑꯦꯄꯤꯜ ꯇꯧꯅꯤꯡꯉꯤ꯫ ꯑꯗꯨꯅ ꯑꯊꯨꯕ ꯃꯇꯝꯗ ꯑꯁꯤ ꯑꯋꯥꯠꯄ ꯂꯦꯛꯆꯔꯔꯁꯤꯡꯁꯤ, ꯇ꯭ꯔꯥꯟꯁꯐꯔ ꯆꯠꯈ꯭ꯔꯕ ꯂꯦꯛꯆꯔꯔꯁꯤꯡꯁꯤ ꯔꯤꯀ꯭ꯔꯨꯠꯃꯦꯟꯒꯤ RR ꯃꯇꯨꯡ ꯏꯟꯅ ꯑꯊꯨꯕ ꯃꯇꯝꯗ ꯊꯥꯔꯛꯇ꯭ꯔꯗꯤ ꯑꯩꯈꯣꯏ ꯁ꯭ꯇꯨꯗꯦꯟꯒꯤ ꯀꯥꯡꯕꯨꯁꯤꯡꯅ ꯇꯧꯕ ꯌꯥꯕ ꯀꯔꯤꯅꯣ, ꯑꯦꯖꯤꯇꯦꯁꯟ, ꯁ꯭ꯀꯨꯜ ꯁꯠꯗꯥꯎꯟ ꯇꯧꯕ꯭ꯔꯥ, ꯀꯔꯤꯅꯣ ꯇꯧꯕ ꯌꯥꯕ ꯃꯈꯩꯗꯣ ꯇꯧꯔꯛꯀꯅꯤ꯫ ꯑꯗꯨꯗ ꯑꯊꯣꯛꯄ ꯑꯦꯅꯤ ꯀꯟꯁꯤꯀ꯭ꯋꯦꯟꯁꯦꯁ ꯁꯤ ꯒꯣꯔꯃꯦꯟꯅ, ꯀꯟꯁꯔꯟ ꯗꯤꯄꯥꯔꯠꯃꯦꯟꯅ ꯕꯤꯌꯔ ꯑꯣꯏꯒꯗꯧꯕꯅꯤ ꯍꯥꯏꯅ ꯍꯥꯏꯅꯤꯡꯉꯤ꯫ ꯂꯩꯉꯥꯛꯅ ꯃꯍꯩꯔꯣꯏꯁꯤꯡꯒꯤ ꯌꯥꯏꯐꯅꯕꯒꯤꯗꯃꯛꯇ ꯇꯣꯉꯥꯟ ꯇꯣꯉꯥꯟꯕ ꯁ꯭ꯀꯤꯝꯁꯤꯡ ꯂꯧꯈꯠꯄꯒꯤ ꯃꯅꯨꯡꯗ ꯁ꯭ꯀꯨꯜ ꯐꯒꯠꯍꯟꯁꯤ ꯃꯤꯁꯟ ꯂꯥꯎꯊꯣꯛꯇꯨꯅ ꯁ꯭ꯀꯨꯜꯁꯤꯡ ꯆꯥꯎꯈꯠꯅꯕ ꯍꯣꯠꯅꯔꯤꯕ ꯑꯁꯤ ꯏꯟꯐ꯭ꯔꯥꯁ꯭ꯇ꯭ꯔꯛꯆꯔ ꯁꯥꯕꯔꯣꯝꯗ ꯆꯠꯂꯕ꯭ꯔꯥ ꯍꯥꯏꯕꯁꯤ ꯆꯤꯡꯅꯕ ꯂꯩꯔꯦ꯫ ꯃꯍꯩꯔꯣꯏꯁꯤꯡꯒꯤ ꯌꯥꯏꯐꯅꯕꯒꯤꯗꯃꯛꯇ ꯑꯣꯖꯥ ꯃꯇꯤꯛ ꯆꯥꯅ ꯊꯝꯕꯒꯤ ꯃꯍꯨꯠꯇ ꯂꯩꯔꯤꯕ ꯃꯍꯩꯔꯣꯏꯁꯤꯡ ꯑꯁꯤ ꯑꯣꯖꯥ ꯌꯥꯎꯗꯅ ꯃꯍꯩ ꯇꯝꯕꯒꯤ ꯐꯤꯕꯝꯗꯨꯗ ꯂꯩꯔꯤ꯫ ꯉꯁꯤ ꯃꯥꯡꯗ ꯇꯥꯗꯨꯅ ꯂꯩꯔꯤꯕ ꯀꯥꯎꯟꯁꯤꯜꯒꯤ ꯑꯦꯛꯖꯥꯝ ꯑꯁꯤꯗ ꯂꯥꯏꯔꯤꯛ ꯁꯨꯡꯇꯥꯛ ꯇꯥꯛꯄꯤꯗꯅ ꯃꯍꯩꯔꯣꯏ ꯃꯐꯝ ꯍꯥꯌꯔ ꯁꯦꯀꯦꯟꯗꯔꯤ ꯑꯁꯤꯗ ꯇꯝꯂꯤꯕ ꯃꯍꯩꯔꯣꯏ ꯈꯔꯗꯤ ꯃꯈꯣꯏ ꯃꯈꯣꯏꯒꯤ ꯁꯕꯖꯦꯛꯁꯤꯡ ꯑꯗꯨ ꯑꯣꯖꯥ ꯌꯥꯎꯗꯅ ꯄꯩꯈꯥ ꯊꯥꯒꯗꯧꯔꯤ꯫ ꯍꯤꯔꯝ ꯑꯁꯤꯒꯤ ꯃꯇꯥꯡꯗ ꯀꯦꯃꯦꯔꯥ ꯄꯔꯁꯟ ꯁꯔꯠꯆꯟꯗ꯭ꯔ ꯄꯣꯠꯁꯪꯕꯝꯒ ꯂꯣꯏꯅꯅ ꯄꯥꯎꯗꯝꯖꯔꯤꯕ ꯌꯥꯏꯐꯕ ꯃꯩꯇꯩ ꯈꯔꯤꯕꯝ, ꯇꯥꯏꯝꯁ ꯑꯣꯐ ꯃꯅꯤꯄꯨꯔ, ꯇꯥꯃꯩ꯫